ꯀꯣ, ꯉꯁꯤ ꯃꯅꯤꯄꯨꯔꯁꯤꯕꯨ ꯁꯅꯥ ꯂꯩꯕꯥꯛ ꯑꯣꯜꯂꯤꯕ꯭ꯔꯥ? ꯃꯅꯤꯄꯨꯔꯁꯤ ꯉꯔꯥꯡ ꯅꯍꯥꯟꯗꯩ ꯏꯌꯥꯝꯕ ꯑꯣꯖꯣꯏꯅ ꯍꯥꯏꯕꯗꯨ, ꯃꯅꯤꯄꯨꯔꯁꯤ ꯍꯧꯖꯤꯛꯇꯤ ꯀꯨꯒꯤ ꯂꯩꯕꯥꯛ ꯑꯣꯜꯂꯦ ꯀꯣ, ꯀꯪꯂꯥꯁꯥꯅ ꯄꯤꯛ ꯊꯜꯂꯦ, ꯍꯥ? ꯃꯣꯡꯐꯝꯗ ꯄꯤꯛ ꯊꯜꯂꯦ ꯃꯅꯤꯄꯨꯔꯁꯦ꯫ ꯁꯤꯅꯦꯕ ꯃꯥꯏ ꯁꯅꯥ ꯂꯩꯕꯥꯛꯁꯦ꯫ ꯑꯩ ꯅꯍꯥꯟꯁꯨ ꯉꯔꯥꯡ ꯅꯍꯥꯟ ꯃꯥꯅ ꯍꯥꯏ, ꯐꯥꯔꯃꯔꯒꯤ ꯏꯟꯀꯝꯁꯤ 2025, ꯍꯥꯏꯗꯤ ꯍꯧꯖꯤꯛ ꯆꯠꯂꯤꯕ ꯆꯍꯤ ꯐꯥꯎꯁꯤꯗ ꯂꯧꯃꯤꯒꯤ ꯏꯟꯀꯝꯁꯤ ꯗꯕꯜ ꯑꯣꯏꯍꯟꯅꯤ꯫ ꯀꯍꯥꯗꯒꯤ ꯗꯕꯜ? ꯍꯧꯖꯤꯛ ꯇꯪꯈꯥꯏꯗ ꯍꯟꯊꯔꯝꯃꯤ꯫ ꯂꯧꯃꯤ ꯃꯌꯥꯝꯁꯦ ꯖꯤꯔꯣ ꯏꯟꯀꯝ ꯂꯩꯗꯧꯕ ꯃꯌꯥꯝꯗꯨꯅꯦ ꯍꯟꯗꯛ ꯏꯁꯤꯡ ꯏꯆꯥꯎꯗ ꯄꯥꯊꯣꯛꯇꯅ ꯉꯥꯗꯒꯤ ꯂꯧꯗꯒꯤ ꯀꯔꯤ ꯂꯣꯏ ꯄꯨꯔ ꯂꯣꯏꯁꯤꯟꯕꯅꯤ꯫ ꯑꯉꯛꯄ ꯃꯈꯜꯒꯤ ꯄ꯭ꯔꯣꯃꯤꯁ, ꯑꯉꯛꯄ ꯃꯈꯜꯒꯤ ꯍꯥꯏꯖꯠꯄ ꯃꯌꯥꯝꯅꯤ꯫ ꯑꯗꯒꯤ ꯍꯦꯛ ꯗꯤꯜꯂꯤꯗꯅ ꯀꯔꯤ ꯇꯧꯏ? BJP ꯁꯔꯀꯥꯔꯁꯦ, Mꯅ ꯍꯧꯕ ꯀꯥꯡꯕꯨꯁꯦ, ꯃꯣꯟ ꯍꯧꯕ ꯀꯥꯡꯕꯨꯁꯦ, ꯃꯨꯁꯂꯤꯝ, ꯃꯗ꯭ꯔꯥꯁꯥ, ꯍꯥ, ꯃꯁꯖꯤꯗ, ꯀꯗꯥꯏ ꯀꯗꯥꯏꯗ ꯂꯩꯔꯒ ꯕꯨꯜꯗꯣꯖꯔ ꯊꯥꯖꯤꯜꯂꯒ ꯇꯛꯈꯥꯏꯕꯗ, ꯍꯥ, ꯑꯁꯥꯝꯗ ꯍꯤꯃꯟꯇ ꯕꯤꯁ꯭ꯋꯥ ꯁꯔꯃꯥ ꯇꯧꯔꯤꯅꯤ꯫ ꯀꯣ, ꯍꯦꯛ, ꯑꯗꯨ ꯃꯅꯤꯄꯨꯔ ꯐꯥꯎ ꯄꯜꯂꯣ ꯌꯥꯗꯕꯅꯤ꯫ ꯃꯥ ꯃꯟ ꯀꯤ ꯕꯥꯠꯇꯤ ꯇꯧꯅꯤ, ꯃꯅꯤꯄꯨꯔꯗꯤ ꯄꯜꯂꯣꯏ꯫ ꯑꯗꯨꯅ ꯃꯁꯤ ꯍꯦꯛꯇ ꯀꯗꯥꯏꯗ ꯃꯨꯁꯂꯤꯝ ꯂꯩꯔꯤ, ꯀꯗꯥꯏꯗ ꯃꯗ꯭ꯔꯥꯁꯥ ꯂꯩꯔꯤ, ꯀꯗꯥꯏꯗ ꯏꯗꯤꯒꯥ ꯂꯩꯔꯤ ꯍꯥꯏꯁꯤ ꯀꯣꯏꯊꯤ ꯊꯤꯔꯒ ꯇꯛꯈꯥꯏꯕ ꯍꯣꯠꯅꯕꯗ ꯃꯌꯥꯝ ꯈꯪꯉꯝꯒꯅꯤꯅ, ꯃꯨꯁꯂꯤꯝ ꯄ꯭ꯔꯖꯥꯗꯤ ꯈꯔ ꯍꯦꯟꯅꯁꯨ ꯄꯥꯎ ꯐꯥꯎꯅꯕꯅꯤ, ꯃꯩꯇꯩꯗꯤ ꯈꯔ ꯍꯦꯟꯅ ꯃꯨꯁꯂꯤꯝꯒ ꯄꯥꯎ ꯐꯥꯎꯅꯩꯕ, ꯕꯥꯃꯣꯟꯒꯤ ꯃꯨꯁꯂꯤꯝꯁꯦ꯫ ꯑꯗꯨ ꯍꯧꯖꯤꯛꯐꯥꯎ ꯀꯔꯤ ꯀꯔꯤ ꯃꯅꯤꯄꯨꯔꯗꯁꯨ ꯑꯗꯨ ꯇꯛꯈꯥꯏꯔꯛꯄ꯭ꯔꯥ ꯇꯛꯈꯥꯏꯔꯛꯇꯕ꯭ꯔꯥ ꯈꯪꯗꯦ꯫ ꯑꯁꯣꯝꯗꯗꯤ ꯇꯛꯈꯥꯏꯒꯗꯕꯁꯤ ꯑꯉꯛꯄ ꯐꯪꯉꯦ, ꯇꯛꯈꯥꯏꯔꯦ ꯑꯩꯈꯣꯏꯁꯦ꯫ ꯑꯗꯨꯒꯤ ꯐꯣꯟ ꯀꯩꯗꯧꯏ? ꯅꯪꯒꯤ ꯍꯤꯃꯟꯇ ꯕꯤꯁ꯭ꯋꯥ ꯁꯔꯃꯗꯣ ꯀꯪꯒ꯭ꯔꯦꯁꯇꯒꯤ ꯍꯧꯈꯤꯕꯅꯤ ꯃꯥꯁꯦ꯫ ꯉꯔꯥꯡꯁꯦ ꯕꯣꯗꯣꯂꯦꯟ ꯇꯦꯔꯤꯇꯣꯔꯤꯌꯦꯜ ꯀꯥꯎꯟꯁꯤꯜꯁꯦ, ꯕꯣꯗꯣꯂꯦꯟ ꯍꯥꯏꯕꯁꯦ ꯃꯅꯤꯄꯨꯔꯗ ꯈ꯭ꯋꯥꯏ ꯆꯥꯎꯕ ꯑꯩꯈꯣꯏꯒꯤ ꯇꯦꯔꯤꯇꯣꯔꯤ ꯑꯃꯅꯤ, ꯑꯩꯈꯣꯏ ꯁ꯭ꯇꯦꯠ ꯑꯃꯒꯨꯝꯕꯅꯤꯅꯦ, ꯑꯩꯈꯣꯏ ꯃꯅꯤꯄꯨꯔꯒꯨꯝꯕ꯫ ꯑꯗꯨ ꯃꯁꯤꯗꯤ ꯁꯤꯠ ꯅꯥꯟꯅ BJP ꯃꯥꯏꯊꯤꯕ ꯄꯤꯔꯒ, ꯍꯥꯏꯗꯤ ꯑꯩꯈꯣꯏ ꯕꯣꯗꯣꯂꯦꯟ ꯇꯦꯔꯤꯇꯣꯔꯤꯌꯦꯜ ꯀꯥꯎꯟꯁꯤꯜ ꯃꯣꯏꯒꯤ ꯂꯣꯀꯦꯜ ꯕꯣꯗꯤ, ꯂꯣꯀꯦꯜ ꯄꯥꯔꯇꯤ ꯑꯃꯅ ꯑꯗꯨꯅ ꯁꯤꯠ ꯅꯥꯟꯅ ꯀꯥꯈ꯭ꯔꯦ꯫ ꯉꯔꯥꯡ BJPꯁꯦ ꯂꯪꯊꯣꯛꯄ, BJPꯁꯦ ꯑꯁꯥꯝꯗꯁꯨ ꯇꯨꯕꯁꯤ ꯉꯔꯥꯡ ꯍꯧꯈ꯭ꯔꯕꯅꯤꯀꯣ꯫ ꯉꯔꯥꯡ ꯍꯦꯛꯇ ꯃꯤꯗꯤꯌꯥꯗ ꯀꯔꯤꯗ ꯌꯦꯡꯕꯤꯌꯨ꯫ BJPꯅ ꯀꯔꯤ ꯍꯥꯏ? ꯃꯅꯤꯄꯨꯔꯁꯤ ꯑꯩꯈꯣꯏꯒꯤ ꯃꯤꯒꯤ ꯃꯟꯃꯣꯍꯟꯅ ꯍꯥꯏꯔꯝꯕ ꯂꯨꯛ ꯏꯁ ꯄꯣꯂꯤꯁꯤꯗꯨ ꯃꯃꯤꯡ ꯑꯣꯟꯊꯣꯛꯄꯗꯤ ꯌꯥꯝ ꯍꯩ꯫ ꯑꯦꯂꯥꯍꯥꯕꯥꯗꯇ ꯀꯩꯅꯣꯝ ꯑꯣꯟꯊꯣꯛꯈꯤꯒꯨꯝꯕ꯫ ꯑꯗꯣ ꯑꯩꯈꯣꯏꯒꯤ ꯂꯨꯛ ꯏꯁ ꯄꯣꯂꯤꯁꯤꯗꯨ ꯑꯦꯛ ꯏꯁ ꯄꯣꯂꯤꯁꯤ ꯑꯣꯏ꯫ ꯀꯔꯝꯕꯒꯤ ꯑꯦꯛ ꯏꯁ ꯄꯣꯂꯤꯁꯤꯅꯣꯕ? ꯀꯔꯤ ꯇꯧꯔꯒꯦꯕ BJP ꯒꯚꯔꯟꯃꯦꯟꯠꯅ ꯉꯁꯤ ꯃꯅꯤꯄꯨꯔ ꯂꯝꯕꯤ ꯑꯄꯨꯟꯕ ꯆꯠꯄ ꯌꯥꯗ꯭ꯔꯦ꯫ ꯉꯁꯤ ꯂꯧꯒꯤ ꯀꯦꯅꯦꯜꯗꯒꯤ ꯀꯔꯤꯗꯒꯤ ꯑꯔꯕꯥꯟ ꯑꯦꯔꯤꯌꯥꯗꯒꯤ ꯑꯩꯈꯣꯏ ꯀꯔꯤꯗꯒꯤ ꯀꯔꯤ ꯀꯔꯤ BJP ꯀꯔꯝꯕ ꯁ꯭ꯀꯨꯜ ꯀꯌꯥ ꯆꯪꯉꯦ? ꯉꯁꯥꯏ ꯁꯤꯒꯤ ꯆꯥꯎꯔꯕ ꯑꯦꯔꯤꯌꯥꯁꯤꯗꯕꯨ ꯍꯥꯌꯔ ꯁꯦꯀꯦꯟꯗꯔꯤ ꯍꯥꯏ ꯁ꯭ꯀꯨꯜ ꯑꯃ ꯂꯩꯇꯦ꯫ ꯁꯤ ꯑꯉꯛꯄꯅꯤ꯫ ꯀꯔꯤ ꯀꯔꯤꯅꯣ BJP ꯁꯦꯝꯒꯠꯂꯤꯕ ꯉꯁꯤ? BJPꯅ ꯉꯁꯤ ꯃꯅꯤꯄꯨꯔꯁꯦ BJPꯁꯤ ꯁꯨꯝꯅ ꯂꯩꯔꯕ ꯀꯥꯏꯕ ꯍꯥꯏꯁꯦ ꯁꯣꯏꯗ꯭ꯔꯕꯅꯤ ꯃꯅꯤꯄꯨꯔꯁꯦ꯫ ꯍꯧꯖꯤꯛ ꯍꯧꯖꯤꯛ ꯄꯂꯦꯟ ꯂꯥꯟꯕ ꯌꯥꯗ꯭ꯔꯕ ꯁꯣꯝꯗ ꯃꯈꯥꯗ ꯑꯁꯣꯝꯗ ꯃꯣꯏꯔꯥꯡ ꯂꯥꯟꯕ ꯌꯥꯗ꯭ꯔꯕ꯫ ꯑꯗꯨꯕꯨ ꯀ꯭ꯋꯥꯛꯇꯥ ꯂꯥꯟꯊꯣꯛꯄ ꯌꯥꯗ꯭ꯔꯕꯅꯦꯕ ꯑꯩꯈꯣꯏꯁꯦ꯫ ꯁꯣꯝꯗ ꯁꯦꯛꯃꯥꯏ ꯂꯥꯟꯕ ꯌꯥꯗ꯭ꯔꯕ꯫ ꯄ꯭ꯔꯦꯛꯇꯤꯀꯦꯜꯂꯤꯗꯤ ꯃꯅꯤꯄꯨꯔꯁꯤ ꯈꯥꯏꯗꯣꯛꯄꯒꯨꯝꯕ ꯅꯠꯇ꯭ꯔꯣ? ꯗꯤ ꯐꯦꯛꯇꯣ ꯀꯣ ꯏꯪꯂꯤꯁ ꯍꯥꯏꯔꯒ ꯗꯤ ꯐꯦꯛꯇꯣ ꯃꯅꯤꯄꯨꯔꯁꯤ ꯑꯅꯤ ꯊꯣꯛꯅ ꯊꯝꯃꯝꯃꯦ꯫ ꯗꯤ ꯖꯨꯔꯦ ꯑꯣꯔꯗꯔ ꯆꯦꯗ ꯇꯥꯗꯕꯗ ꯉꯥꯏꯔꯝꯃꯦ꯫ ꯑꯗꯨ ꯆꯍꯤ 2ꯒ ꯊꯥ 8 ꯃꯌꯥꯝꯁꯦ ꯍꯥ ꯍꯥ ꯀꯥ ꯂꯥꯎꯗꯅ ꯈꯥꯡꯕ ꯁꯣꯟꯕ ꯍꯟꯅ ꯌꯦꯡꯗꯕ ꯃꯅꯤꯄꯨꯔꯁꯦ ꯚꯥꯔꯠꯀꯤ ꯄꯥꯔꯠ ꯑꯃꯗꯧꯅ ꯂꯧꯗ꯭ꯔꯕ ꯃꯅꯤꯄꯨꯔꯁꯦ ꯑꯇꯣꯝꯕꯤ ꯃꯆꯥꯗꯧꯅ ꯇ꯭ꯔꯤꯠ ꯇꯧꯕ ꯁꯤꯗ ꯑꯩꯈꯣꯏꯅ BJPꯗ ꯚꯣꯠ ꯄꯤꯔꯗꯤ ꯃꯗꯣ ꯃꯄꯨꯅ ꯌꯥꯔꯣꯏ, ꯄꯥꯞ ꯄꯨꯒꯅꯤ꯫ ꯑꯗꯨ ꯃꯌꯥꯝ ꯈꯟꯕꯤꯌꯣ꯫ ꯁꯤꯒꯨꯝꯕ BJPꯁꯦ꯫ ꯑꯗꯣ ꯉꯁꯥꯏ ꯉꯔꯥꯡꯁꯨ ꯄ꯭ꯔꯦꯁ ꯑꯃ ꯊꯣꯛꯂꯛꯑꯦ, ꯑꯩ ꯌꯥꯝ ꯁꯥꯡꯅ ꯉꯥꯡꯕꯁꯦ ꯄꯨꯡ ꯉꯥꯡ ꯈꯔ ꯅꯨꯡꯉꯥꯏꯕꯅꯤ꯫ ꯁꯝꯖꯤꯟꯅꯕ ꯍꯣꯠꯅꯕꯁꯤꯗ ꯀꯗꯥꯏꯗ ꯉꯥꯡꯗꯣꯏꯅꯣ, ꯀꯗꯥꯏꯗ ꯉꯥꯡꯉꯣꯏꯗꯣꯏꯅꯣ ꯒ꯭ꯌꯥꯟ ꯇꯥꯗ꯭ꯔꯦ꯫ ꯉꯔꯥꯡꯁꯨ ꯁ꯭ꯔꯤ ꯕꯤꯔꯦꯟꯅ ꯁ꯭ꯇꯦꯠꯃꯦꯟ ꯑꯃꯗ ꯀꯔꯤꯅꯣ ꯐꯪꯁꯟ ꯑꯃꯗ ꯃꯥꯅ ꯆꯤꯐ ꯃꯤꯅꯤꯁꯇꯔ ꯇꯣꯛꯏꯁꯦ, ꯆꯤꯐ ꯃꯤꯅꯤꯁꯇꯔꯗꯩ ꯔꯤꯖꯥꯏꯟ ꯇꯧꯔꯤꯁꯦ ꯂꯩꯕꯥꯛꯀꯤ ꯌꯥꯏꯐꯅꯕ, ꯃꯅꯤꯄꯨꯔꯒꯤ ꯊꯣꯛꯏꯕ ꯊꯧꯗꯣꯛꯁꯤꯒꯤ ꯌꯥꯏꯐꯅꯕ, ꯃꯅꯤꯄꯨꯔ ꯀꯥꯏꯗꯅꯕ ꯃꯥ ꯌꯦꯡꯉꯒ ꯇꯣꯛꯄꯅꯤ ꯍꯥꯏꯒꯨꯝ ꯇꯧꯏꯀꯣ꯫ ꯀꯟꯐꯥꯔꯝ ꯇꯧꯀꯣ ꯑꯩꯈꯣꯏ꯫ ꯍꯥꯏꯗ꯭ꯔꯣ? ꯍꯥꯏꯔꯒꯗꯤ ꯃꯥꯅ ꯇꯣꯛꯏꯁꯤ ꯃꯅꯤꯄꯨꯔ ꯀꯥꯏꯗꯅꯕ꯫ ꯌꯥꯏꯐꯅꯕ, ꯃꯅꯤꯄꯨꯔ ꯌꯥꯏꯐꯅꯕ ꯇꯣꯛꯄꯅꯦ ꯍꯥꯏꯔꯒꯗꯤ ꯃꯥꯅ ꯅꯍꯥꯟꯗꯩ ꯂꯩꯔꯝꯃꯤꯁꯤ ꯃꯅꯤꯄꯨꯔ ꯃꯥꯡꯅꯕ ꯂꯩꯔꯝꯕ ꯅꯠꯇ꯭ꯔꯣ ꯃꯥ? ꯃꯥ ꯍꯥꯏꯖꯔꯤꯁꯦ ꯁꯤꯅꯤ꯫ ꯑꯗꯩ ꯃꯥꯏ ꯂꯩꯀꯥꯏ MLAꯅ ꯃꯟꯇ꯭ꯔꯤꯅ ꯈꯔ ꯂꯩ꯫ ꯏꯝꯐꯥꯜ ꯇꯨꯔꯦꯜ ꯇꯣꯔꯕꯥꯟ ꯀꯥꯔꯒ ꯁꯤꯒꯨꯝꯕ ꯃꯌꯥꯝ ꯑꯃꯅ ꯄꯨꯁꯤꯜꯂꯒ ꯁꯔꯀꯥꯔ ꯑꯃ ꯆꯂꯥꯏꯅꯤ꯫ ꯄ꯭ꯔꯖꯥꯁꯨ, ꯑꯩꯈꯣꯏ ꯄ꯭ꯔꯖꯥꯁꯨ, ꯑꯩꯗꯤ ꯄ꯭ꯔꯖꯥ ꯇꯥꯏꯅꯅꯤꯡꯉꯦꯕ꯫ ꯂꯩꯕꯥꯛ ꯉꯥꯛꯄ ꯍꯩꯔꯣꯏꯗꯕ ꯃꯤ 30 40 ꯃꯦꯖꯣꯔꯤꯇꯤ ꯇꯥꯅ ꯄꯥꯏꯕꯗ ꯁꯔꯀꯥꯔ ꯄꯥꯏꯕ ꯍꯩꯇ꯭ꯔꯕ, ꯑꯗꯨꯗ ꯑꯩꯈꯣꯏꯅ ꯀꯔꯝ ꯍꯥꯏꯅ ꯑꯗꯨꯒꯨꯝꯕ ꯃꯤꯑꯣꯏꯁꯤꯡꯗꯨꯗ ꯑꯩꯈꯣꯏꯅ ꯊꯥꯒꯠꯂꯨꯕꯩ ꯅꯠꯇ꯭ꯔꯣ ꯉꯁꯤ ꯄ꯭ꯔꯖꯥꯅ ꯋꯥꯔꯤꯕꯁꯦ? ꯂꯩꯕꯥꯛ ꯉꯥꯛꯄ ꯍꯩꯔꯣꯏꯗꯕ, ꯀꯣꯛ ꯈꯣꯡ ꯈꯪꯗꯕ, ꯂꯥꯏꯔꯤꯛ ꯂꯥꯏꯁꯨ ꯍꯩꯇꯕ, ꯑꯥꯏꯟ ꯀꯔꯤꯅꯣ ꯈꯪꯗꯕ, ꯁꯪꯕꯤꯙꯥꯟ ꯀꯔꯤꯅꯣ ꯈꯪꯗꯕ ꯃꯌꯥꯝ ꯑꯃ ꯊꯥꯒꯠꯂꯨꯕꯩꯅꯦ ꯉꯁꯤ ꯃꯅꯤꯄꯨꯔꯗ ꯗꯁꯥ ꯇꯥꯔꯤꯁꯦ꯫ ꯑꯗꯨꯅ ꯂꯥꯛꯀꯗꯕ ꯏꯂꯦꯛꯁꯟꯗꯨꯗꯤ ꯈꯤꯇꯪ ꯃꯌꯥꯝ ꯋꯥꯈꯜ ꯈꯟꯊꯕꯤꯔꯒ ꯀꯣꯡꯒ꯭ꯔꯦꯁꯀꯨꯝꯕ ꯄꯥꯔꯇꯤꯗ ꯃꯄꯥꯡ ꯀꯟꯈꯠꯍꯜꯂꯒ ꯂꯩꯕꯥꯛ ꯐꯖꯅ ꯄꯥꯜꯍꯟꯁꯦꯕꯀꯣ꯫ ꯑꯩ ꯀꯅꯥꯗ ꯀꯔꯤꯗ ꯚꯣꯠ ꯄꯤꯌꯨ ꯍꯥꯏꯅꯣ? ꯑꯩꯗꯤ ꯀꯪꯒ꯭ꯔꯦꯁꯇ ꯚꯣꯠ ꯄꯤꯌꯨ ꯍꯥꯏꯅꯤ ꯀꯣ꯫ ꯑꯗ ꯄꯥꯔꯇꯤꯅꯗꯤ ꯍꯌꯦꯡ ꯈꯜꯂꯒ ꯐꯒꯗꯕ ꯃꯤꯗꯨꯅ, ꯑꯩꯈꯣꯏ ꯄꯥꯔꯇꯤ ꯄ꯭ꯔꯁꯤꯗꯦꯟꯠ ꯂꯩꯔꯦ, ꯃꯌꯥꯝ ꯐꯒꯗꯕ ꯃꯤꯗꯨ ꯈꯜꯂꯒ AICCꯒ ꯇꯥꯟꯅꯔꯒ ꯄꯤꯔꯛꯁꯅꯣꯕꯀꯣ꯫ ꯑꯗꯨ ꯋꯥꯕꯒꯥꯏꯒꯤ ꯑꯣꯏꯅꯗꯤ ꯉꯁꯤ ꯑꯩꯅ ꯅꯨꯡꯉꯥꯏꯇꯕ ꯍꯥꯏꯒꯗ꯭ꯔꯥ, ꯀꯛꯆꯤꯡꯒꯤ ꯀꯥꯎꯟꯁꯤꯂꯔ ꯑꯍꯨꯝ ꯋꯥꯕꯒꯥꯏ ꯀꯦꯟꯗ꯭ꯔ ꯇꯥꯍꯜꯂꯤ꯫ ꯀꯛꯆꯤꯡ ꯃꯊꯛꯇ 6000ꯅꯤ ꯋꯥꯕꯒꯥꯏ ꯀꯦꯟꯗ꯭ꯔꯗ ꯌꯥꯎꯔꯤꯕ꯫ ꯀꯛꯆꯤꯡꯗꯅꯦ ꯑꯩꯅ ꯂꯦꯞꯄ ꯄꯥꯔꯇꯤꯗꯣ ꯑꯗꯨꯅ ꯋꯥꯕꯒꯥꯏ ꯀꯦꯟꯗ꯭ꯔ ꯀꯥꯏꯌꯦꯕ ꯍꯦꯛ ꯍꯦꯛ ꯀꯣ꯫ ꯅꯍꯥꯟꯋꯥꯏ ꯐꯖꯨꯅ ꯀꯥꯕꯁꯨ ꯑꯩꯅ ꯀꯪꯒ꯭ꯔꯦꯁꯇ ꯂꯦꯞꯄ ꯀꯥꯕꯅꯦꯕ꯫ ꯍꯟꯗꯛ ꯎꯁꯝ ꯗꯦꯕꯦꯟꯅ ꯀꯥꯕꯁꯨ ꯑꯩꯅ BJP ꯂꯦꯞꯄꯨꯕꯒꯤ ꯀꯥꯕꯅꯦꯕ ꯀꯣ꯫ ꯑꯗꯨꯅ ꯍꯟꯗꯛꯇꯤ ꯑꯩꯁꯦ ꯀꯣꯡꯒ꯭ꯔꯦꯁꯇ ꯇꯧꯗꯧꯔꯕꯅꯤꯅ ꯀꯛꯆꯤꯡꯒꯤ 5600 ꯁꯤꯗꯤ ꯈꯟꯕꯤꯔꯨꯒꯅꯨ, ꯑꯩꯅ ꯈꯨꯠꯇ ꯄꯨꯔ ꯂꯥꯛꯑꯗꯧꯅꯤ ꯀꯣ꯫ ꯇꯧꯕꯇꯕꯨ ꯑꯩꯈꯣꯏ ꯑꯁꯣꯝꯗ ꯂꯩꯕ ꯁꯣꯔꯥꯖꯁꯤꯁꯨ 5600 ꯌꯧꯍꯜꯂꯦ꯫ ꯑꯩꯈꯣꯏ ꯃꯨꯁꯂꯤꯝꯁꯦ ꯄꯥꯎ ꯌꯥꯝ ꯐꯥꯎꯔꯕꯅꯤ꯫ ꯍꯥꯟꯅꯗꯤ ꯑꯇꯩꯗ ꯆꯣꯏꯊꯣꯛꯎꯔꯨꯅꯨ꯫ ꯁꯨꯔꯆꯟꯗ꯭ꯔꯗ ꯐꯖꯅ ꯄꯤꯕꯤꯌꯨ, ꯑꯣꯖꯥ ꯑꯝꯇ ꯍꯥꯏꯕꯤꯌꯨ ꯀꯣ꯫ ꯁꯤꯗꯤ ꯗꯤꯁꯇ꯭ꯔꯤꯛ ꯒꯣꯔꯃꯦꯟꯁꯨ ꯑꯩꯅ ꯄꯨꯔꯛꯄ ꯅꯠꯇ꯭ꯔꯣ? ꯍꯥ? ꯀꯅꯥꯅ ꯄꯨꯔꯛꯑꯝꯒꯦ? ꯀꯛꯆꯤꯡ ꯂꯝꯕꯤ 135 ꯂꯩ, ꯀꯛꯆꯤꯡ ꯃꯅꯨꯡꯗꯨꯗ꯫ ꯑꯣꯐ which ꯃꯗꯨꯒꯤ ꯃꯅꯨꯡꯗ ꯀꯛꯆꯤꯡꯗ ꯀꯦꯟꯗ꯭ꯔꯗ 120 ꯍꯥꯏꯁꯤ ꯏꯔꯦꯡꯕꯝ ꯁꯣꯔꯥ ꯄꯂꯦꯟ ꯌꯥꯎꯗꯅꯅꯦ꯫ ꯃꯁꯤ ꯊꯦꯡꯅ ꯀꯣꯏꯂꯥꯁ ꯊꯥꯔꯝꯃꯤꯅꯦ꯫ ꯉꯁꯤꯅ ꯁꯔꯕꯅꯥꯁ꯫ ꯉꯁꯤ ꯁꯣꯝꯗ ꯂꯥꯛꯄꯣ꯫ ꯍꯥꯏ ꯍꯥꯏ, ꯁꯤꯒꯤ ꯂꯝꯕꯤꯁꯤ ꯆꯠꯅꯤ ꯈꯟꯕꯗ ꯑꯃꯨꯛ ꯍꯟꯅꯤꯡꯗ꯭ꯔꯦ ꯁꯤ ꯂꯝꯕꯤꯁꯤ꯫ BJP ꯉꯥꯛꯇꯅꯤ ꯁꯤ ꯂꯝꯕꯤ ꯀꯥꯔꯤꯁꯦ꯫ ꯋꯥꯕꯒꯥꯏ, ꯃꯌꯥꯡ ꯏꯝꯐꯥꯜ, ꯅꯠꯇ꯭ꯔꯣ? BJP ꯁꯔꯀꯥꯔ ꯁꯦꯝꯕꯤ ꯉꯥꯛꯇꯅꯤ, ꯋꯥꯡꯒꯣꯏ, ꯑꯍꯨꯝ ꯃꯐꯝ꯫ ꯁꯤꯅꯦꯕ ꯃꯣꯏꯒꯤ ꯁꯔꯀꯥꯔ ꯄꯥꯏꯕꯒꯤ ꯈꯨꯠꯁꯦꯝꯁꯦ꯫ ꯑꯗꯨꯅ ꯂꯥꯛꯀꯗꯧꯔꯤꯕ ꯏꯂꯦꯛꯁꯟꯗꯗꯤ BJPꯁꯦ ꯂꯥꯛꯇꯅ ꯂꯪꯊꯣꯛꯈ꯭ꯔꯁꯤ, ꯈꯨꯠꯅꯕꯨ ꯂꯥꯛꯑꯒ ꯂꯪꯊꯣꯛꯈ꯭ꯔꯁꯤ, ꯆꯦꯜꯂꯝꯅ ꯆꯠꯄ ꯀꯗꯥꯏꯗ ꯊꯥꯗꯣꯏꯅꯣ? ꯃꯌꯥꯝ ꯄꯨꯝꯅꯃꯛ ꯑꯃꯨꯛ ꯍꯥꯟꯅ ꯀꯪꯒ꯭ꯔꯦꯁ ꯑꯍꯨꯝꯂꯛ ꯀꯥꯔꯝꯃꯕꯅꯤ꯫ ꯚꯥꯏꯁ ꯄ꯭ꯔꯁꯤꯗꯦꯟꯠꯁꯨ ꯑꯣꯏꯔꯝꯃꯕꯅꯤ ꯀꯪꯒ꯭ꯔꯦꯁꯀꯤ꯫ ꯑꯗꯨ ꯇꯥꯟꯖꯥ ꯑꯃꯅ ꯌꯥꯗꯕꯗꯒꯤ ꯑꯩꯁꯦ BJPꯗ ꯆꯪꯉꯨꯔꯦ꯫ ꯃꯃꯥꯡꯒꯤꯁꯦ ꯑꯩ BJPꯗ ꯂꯦꯞꯄꯅꯤ ꯀꯣ꯫ ꯑꯩꯁꯦ ꯃꯥꯗꯩꯗꯤ ꯁꯨꯝ ꯂꯩꯕꯁꯤꯗ ꯁꯨꯝ ꯐꯨꯡꯒꯠꯂꯛ, ꯁꯨꯝ ꯐꯨꯡꯒꯠꯂꯛ ꯂꯩꯕꯁꯦ ꯍꯩꯅꯔꯛꯇ꯭ꯔꯗꯅꯀꯣ꯫ ꯑꯗꯒꯤ ꯇꯥꯟꯖꯥ ꯑꯃ ꯆꯥꯗꯅ ꯃꯁꯤꯗꯤ ꯀꯥꯔꯛꯄꯅꯦ, ꯃꯁꯤꯗ ꯐꯨꯡꯒꯠꯂꯒ ꯂꯩꯗꯅ ꯑꯩ ꯁꯨꯛ ꯌꯥꯝꯅ ꯍꯩꯅꯗꯣꯏ ꯁꯔꯨꯛ ꯈꯜꯂꯛꯄꯗꯤ ꯑꯩ BJPꯁꯤ ꯂꯥꯛꯇꯅ ꯂꯪꯊꯣꯛꯑꯝꯃꯒꯦ ꯈꯟꯕꯗꯒꯤ ꯍꯟꯗꯛꯇ ꯑꯩꯒꯤ ꯏꯅꯥꯎ ꯔꯥꯙꯥꯀꯤꯁꯣꯔꯒ ꯑꯩꯈꯣꯏ ꯈꯔ ꯑꯥꯗꯒꯤ ꯂꯥꯛꯄ ꯑꯩꯈꯣꯏ AICCꯒꯤ ꯃꯅꯤꯄꯨꯔ ꯏꯟꯆꯥꯔꯖ ꯎꯅꯀꯥꯟꯗ, ꯌꯥꯝ ꯐꯔꯦ, ꯑꯗꯨꯗꯤ ꯁꯤꯗ ꯆꯪꯕ ꯑꯣꯏꯔꯝꯕꯅ AICCꯗ ꯑꯩꯈꯣꯏ ꯔꯤꯁꯤꯞ ꯇꯧꯒꯦ ꯍꯥꯏꯗꯅ ꯇꯧꯗꯅ AICCꯗ ꯇꯥꯔꯤꯛ 8 ꯀꯣ, ꯃꯣꯗꯤꯅ ꯂꯥꯛꯀꯗꯕꯅ ꯇꯥꯡ 13꯫ ꯑꯗꯨꯒꯤ ꯃꯃꯥꯡꯗ ꯑꯁꯥꯝꯗꯒꯤꯁꯨ ꯂꯤꯗꯔ ꯈꯔ ꯂꯥꯛꯑꯦꯕ, BJPꯗꯒꯤ, BJP ꯍꯨꯟꯗꯣꯛꯑꯝꯕꯒꯤ, BJPꯗꯒꯤ ꯇꯣꯛꯄꯒꯤ꯫ ꯑꯗꯨꯃꯥꯏꯅ ꯇꯧꯗꯅ ꯑꯩꯈꯣꯏꯁꯤ AICCꯒꯤ ꯑꯗꯨꯅ welcome ꯇꯧꯕꯤꯗꯅ ꯀꯪꯒ꯭ꯔꯦꯁ ꯑꯃꯨꯛ ꯂꯥꯛꯄꯁꯤꯗ ꯀꯌꯥꯝ ꯅꯨꯡꯉꯥꯏ꯫ ꯌꯨꯝ ꯀꯃꯤꯡꯁꯤꯗ, ꯍꯣꯝ ꯀꯃꯤꯡꯁꯤꯗꯀꯣ, ꯍꯧꯖꯤꯛ ꯐ꯭ꯔꯤ ꯑꯣꯏꯔꯦ꯫ ꯆꯩꯅꯤꯡꯕ BJP ꯆꯩꯒꯗꯣꯏ BJPꯀꯣ꯫ ꯑꯗꯣ BJPꯁꯤ, BJPꯒꯤ ꯍꯩꯕꯁꯦ, ꯍꯥꯏꯖꯤꯟꯕꯁꯦ꯫ ꯉꯁꯤ ꯑꯃ ꯍꯥꯏꯖꯤꯜꯂꯝꯒꯅꯤ, ꯃꯌꯥꯝꯅ ꯃꯥ ꯄꯦꯟꯅꯗ꯭ꯔꯦ, ꯍꯌꯦꯡ ꯑꯇꯣꯞꯄ ꯑꯦꯖꯦꯟꯗꯥ ꯑꯃ ꯑꯣꯏꯔꯒ ꯍꯥꯏꯖꯤꯟꯒꯅꯤ꯫ ꯍꯥꯏꯖꯤꯟꯕꯁꯦ꯫ ꯂꯥꯏ ꯆꯠꯇ꯭ꯔ, ꯂꯥꯏ ꯆꯠꯇ꯭ꯔ, ꯂꯥꯏ꯫ ꯑꯃ ꯃꯊꯪ ꯑꯃ ꯃꯤꯅꯝꯕ, ꯑꯃ ꯃꯊꯪ ꯑꯃ ꯃꯤꯅꯝꯕ BJPꯁꯦ꯫ ꯑꯩꯈꯣꯏ ꯅꯍꯥꯟꯋꯥꯏ ꯀꯪꯒ꯭ꯔꯦꯁꯇ ꯂꯩꯔꯤꯉꯩꯗ BJPꯅ ꯍꯥꯏꯔꯤꯅꯤ, ꯕ꯭ꯂꯦꯛ ꯃꯅꯤ ꯍꯥꯏꯗꯤ ꯑꯩꯈꯣꯏꯒꯤ ꯑꯔꯣꯟꯕ ꯄꯩꯁꯥ, ꯃꯁꯤ ꯚꯥꯔꯠꯀꯤ ꯑꯣꯏꯅ ꯀꯔꯣꯔ ꯀꯔꯣꯔ ꯂꯥꯈ ꯀꯔꯣꯔ ꯃꯌꯥꯝ ꯂꯩꯈ꯭ꯔꯦ꯫ ꯃꯁꯤ BJPꯅ ꯁꯔꯀꯥꯔ ꯍꯦꯛ ꯄꯥꯏꯔꯕ ꯃꯗꯨ ꯐꯥꯒꯠꯂꯒ ꯌꯨꯝꯊꯣꯡ ꯈꯨꯗꯤꯡꯃꯛꯇ, ꯑꯦꯀꯥꯎꯟ ꯈꯨꯗꯤꯡꯃꯛꯇ ꯂꯥꯈ 15 5 ꯄꯤꯅꯤ ꯍꯥꯏ ꯀꯣ꯫ ꯑꯗꯨ ꯅꯍꯥꯟꯁꯦ ꯑꯩ ꯀꯪꯒ꯭ꯔꯦꯁ ꯆꯪꯉ ꯃꯇꯨꯡꯗ ꯋꯥꯌꯔꯒꯤ ꯀꯥꯡꯕꯨꯒ ꯏꯟꯇꯔꯚ꯭ꯌꯨ ꯇꯧꯏ ꯗꯤꯜꯂꯤꯗ꯫ ꯑꯗꯨ ꯃꯁꯤ ꯋꯥꯐꯝꯁꯦ ꯍꯥꯏꯔꯀꯥꯟꯗ ꯑꯩꯅ ꯍꯥꯏꯌꯦꯕ, ꯃꯅꯤꯄꯨꯔꯗꯗꯤ ꯄꯥꯏ ꯑꯃ ꯐꯪꯅꯗꯦ ꯑꯦꯀꯥꯎꯟꯗ ꯀꯣ, ꯕ꯭ꯂꯦꯛ ꯃꯅꯤꯗꯒꯤ꯫ ꯅꯣꯏꯔꯣꯝꯗ ꯐꯪꯕ꯭ꯔꯥ ꯍꯥꯏꯅ ꯍꯥꯏꯌꯦꯕꯀꯣ꯫ ꯃꯥ ꯅꯣꯏ ꯐꯪꯗꯦ ꯍꯥꯏꯌꯦꯕ꯫ ꯆꯍꯤ ꯑꯃꯗ ꯀꯔꯣꯔ 2 2 ꯊꯕꯛ ꯄꯤꯒꯅꯤ꯫ ꯀꯗꯥꯏꯗ ꯑꯩꯈꯣꯏ ꯏꯆꯤꯟ ꯏꯅꯥꯎ ꯐꯪꯉꯤꯕ? ꯄꯥꯋꯔ ꯗꯤꯄꯥꯔꯠꯃꯦꯟꯒꯤ ꯆꯍꯤ 7 ꯐꯥꯔꯦ, ꯑꯩꯒꯤ ꯑꯦꯗꯚꯔꯇꯥꯏꯁ ꯇꯧꯕ ꯍꯧꯖꯤꯛꯐꯥꯎ ꯍꯥꯏꯗꯣꯛꯇꯕꯗ ꯑꯩ ꯏꯟꯇꯔꯚ꯭ꯌꯨ ꯀꯛꯊꯠꯂꯦ꯫ ꯁꯤ ꯃꯊꯪ, ꯃꯊꯪ, ꯃꯊꯪ꯫ ꯑꯗꯒꯤ PMGSY, ꯑꯗꯒꯤ ꯃꯅꯦꯔꯒꯥ ꯄꯩꯁꯥꯁꯤ ꯉꯁꯤꯗꯤ ꯈꯔ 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 ꯀꯪꯗ ꯄ꯭ꯔꯖꯥꯁꯤ ꯈꯥꯡꯉꯝꯃꯤ ꯉꯁꯤꯁꯦ꯫ ꯁ꯭ꯔꯤ ꯕꯤꯔꯦꯟ ꯑꯃꯨꯛ ꯍꯥꯏ, ꯃꯥꯁꯤ 32 ꯊꯥꯒꯠꯂꯗꯤ ꯀꯣ, ꯃꯅꯤꯄꯨꯔꯁꯤ ꯁꯅꯥ ꯂꯩꯕꯥꯛ ꯑꯣꯜꯍꯟꯒꯅꯤ ꯍꯥꯏ꯫ ꯃꯌꯥꯝꯁꯨ ꯉꯥꯏꯍꯥꯛ ꯉꯥꯎꯔꯨꯕ ꯈꯪꯗꯦ, ꯊꯥꯖꯔꯨꯕꯅꯤ ꯈꯪꯗꯦ, ꯃꯅꯤꯄꯨꯔꯒꯤ ꯄ꯭ꯔꯖꯥꯁꯤ ꯈꯔ ꯊꯥꯖꯒꯟꯕꯖꯥꯠ ꯀꯣ꯫ ꯑꯗꯨꯗꯤ 32 ꯊꯥꯒꯠꯂꯦ꯫ ꯂꯣꯏꯅ ꯂꯣꯏꯅꯅ NPPꯒꯤ ꯃꯉꯥ ꯇꯔꯨꯛꯁꯨ ꯃꯥ ꯁꯧꯒꯠꯂꯦ꯫ ꯖꯅꯇꯥ ꯗꯜꯒꯤꯁꯨ ꯄꯨꯂꯞ ꯃꯉꯣꯟꯗ ꯆꯪꯈ꯭ꯔꯦ꯫ ꯑꯗꯨ ꯃꯤꯁꯤ 60ꯒꯤ ꯃꯅꯨꯡꯗ ꯃꯥ 44 ꯑꯃ ꯂꯩꯔꯕꯅꯦꯕ ꯀꯣ꯫ ꯃꯥꯒꯤ BJP ꯃꯊꯟꯇꯅ ꯍꯥꯟꯅ ꯀꯥꯔꯛꯄꯁꯨ 32 ꯀꯥꯔꯛꯑꯝꯅꯦꯕ꯫ ꯃꯥ ꯍꯥꯏꯕ, ꯃꯅꯤꯄꯨꯔꯁꯤ ꯁꯅꯥ ꯂꯩꯕꯥꯛ ꯑꯣꯜꯍꯟꯒꯅꯤ꯫ ꯃꯥ